ꯋꯥꯍꯩꯗꯣ ꯍꯥꯏꯔꯒ ꯄꯨꯟꯁꯤꯕꯁꯨ ꯒꯥꯔꯤꯗꯨ ꯊꯧꯗꯨꯅ ꯂꯥꯛꯂꯦ꯫ ꯑꯁꯣꯝꯗ ꯂꯥꯏꯖꯗꯤ ꯃꯃꯤꯠꯇꯣ ꯈꯪꯁꯤꯡ ꯁꯤꯡꯉꯤ꯫ ꯂꯣꯡꯅ ꯍꯦꯛꯇ ꯍꯧꯒꯠꯂꯛꯏ꯫ "ꯁꯥꯔ ꯂꯥꯛꯑꯗꯤ ꯀꯃꯥꯏꯅ ꯇꯧꯗꯣꯏꯅꯣ? ꯑꯩꯈꯣꯏ ꯇꯥꯆꯧꯁꯨ ꯍꯜꯂꯛꯑꯅꯤ꯫ ꯇꯥꯆꯧꯅ ꯍꯜꯂꯛꯄꯗ ꯁꯥꯔ ꯂꯩꯔꯝꯂꯗꯤ ꯁꯣꯏꯗꯅ ꯋꯥ ꯊꯣꯛꯑꯅꯤ꯫" ꯄꯪꯄꯥꯗ ꯄꯥꯈꯠꯄꯤꯅꯤ ꯂꯥꯏꯖꯗꯤ꯫ ꯃꯈꯨꯠꯇꯨ ꯊꯨꯅ ꯇꯦꯛꯁ ꯊꯥꯅꯕ ꯅꯝꯃꯤ꯫ "ꯁꯥꯔ, ꯂꯥꯛꯀꯅꯨ, ꯑꯩ ꯀꯩꯁꯨ ꯇꯧꯗꯦ꯫ ꯑꯩꯈꯣꯏ ꯇꯥꯆꯧꯅ ꯍꯌꯦꯡ ꯍꯣꯁꯄꯤꯇꯥꯜꯗ ꯌꯦꯡꯅꯤ, ꯆꯠꯀꯅꯤ ꯍꯥꯏꯈꯤ꯫" ꯃꯁꯥꯗꯣ ꯏꯊꯛ ꯊꯛꯀꯠꯅ ꯅꯝꯕꯗ ꯁ꯭ꯄꯦꯂꯤꯡꯁꯨ ꯂꯥꯜꯂꯕꯅꯤ꯫ ꯃꯦꯁꯦꯖ ꯊꯥꯈꯤꯕꯗꯣ ꯄꯨꯟꯁꯤꯕꯗꯤ ꯌꯦꯡꯈꯤꯗ꯭ꯔꯦ꯫ ꯑꯁꯣꯝꯅ ꯂꯥꯏꯖꯗꯣ ꯃꯊꯥ ꯁꯥꯕꯗ ꯂꯣꯏꯔꯦ꯫ "ꯒꯥꯔꯤ ꯊꯧꯔꯝꯂꯅꯤ, ꯃꯦꯁꯦꯖ ꯄꯥꯈꯤꯗ꯭ꯔꯦ꯫ ꯃꯥꯒꯤ ꯃꯅꯥꯛꯇ ꯐꯥꯎ ꯑꯩ ꯆꯪꯁꯤꯟꯕ ꯉꯝꯍꯩꯔꯣꯏ꯫ ꯀꯃꯥꯏꯅ ꯆꯠꯃꯤꯟꯅꯗꯣꯏꯅꯣꯕ? ꯑꯗꯨꯗꯒꯤ ꯇꯥꯆꯧ ꯂꯥꯛꯑꯗꯤ ꯑꯩꯕꯨ ꯀꯔꯤ ꯑꯣꯏꯅ ꯈꯟꯗꯣꯏꯅꯣ? ꯑꯩ ꯁꯥꯔꯒ ꯆꯠꯃꯤꯟꯅꯕ ꯉꯝꯂꯣꯏꯗ꯫" ꯂꯥꯏꯖꯗꯣ ꯐꯨꯛ ꯍꯧꯒꯠꯂꯤ꯫ ꯊꯣꯡꯅꯥꯎꯗꯣ ꯐꯖꯅ ꯍꯥꯡꯗꯣꯛꯏ꯫ ꯁꯣꯔꯣꯛꯇ ꯒꯥꯔꯤ ꯆꯠꯂꯤꯕꯗꯨ ꯌꯦꯡꯉꯤ꯫ ꯊꯃꯣꯏ ꯃꯥꯒꯤ ꯃꯤꯍꯨꯟꯁꯨ ꯑꯁꯨꯛꯀꯤ ꯃꯇꯤꯛ ꯀꯟꯅ ꯆꯣꯡꯈꯠꯂꯛꯏ꯫ ꯃꯁꯥꯗꯣ ꯂꯩꯐꯝ ꯈꯪꯗꯦ꯫ ꯊꯃꯣꯏꯗꯨꯅ ꯌꯥꯅꯤꯡꯕꯒꯤꯔꯥ ꯊꯤꯅ ꯌꯥꯛꯅ ꯉꯥꯡꯕꯁꯨ ꯉꯝꯗꯦ꯫ ꯊꯥꯔꯛꯄ ꯃꯦꯁꯦꯖ ꯈꯨꯗꯤꯡꯃꯛꯁꯨ ꯔꯤꯄ꯭ꯂꯥꯏ ꯑꯗꯨꯝ ꯄꯤꯔꯤꯕ꯫ ꯁꯥꯎꯔꯒ ꯇꯨꯃꯤꯟꯅ ꯂꯩꯊꯣꯛꯄ ꯉꯝꯗꯦ, ꯁꯥꯎꯔꯨꯕꯁꯨ ꯉꯝꯗꯦ꯫ ꯑꯁꯣꯝꯗ ꯅꯨꯄꯥ ꯃꯥꯁꯨ ꯃꯣꯟꯗꯥ ꯑꯔꯣꯏꯕꯤ ꯅꯨꯡꯉꯥꯏꯔꯦ꯫ ꯅꯣꯡꯃꯇ ꯏꯁꯩ ꯊꯥꯔꯒ ꯒꯥꯔꯤ ꯊꯧꯗꯕꯅꯤ, ꯑꯗꯨꯕꯨ ꯉꯁꯤꯗꯤ ꯏꯁꯩꯒ ꯊꯥꯔꯒ ꯅꯣꯛꯃꯤ ꯅꯣꯛꯃꯤ ꯒꯥꯔꯤꯗꯨ ꯊꯧꯔꯤ꯫ ꯀꯌꯥꯠ ꯈꯨꯗꯤꯡ ꯄꯪꯊꯈ꯭ꯔꯦ ꯅꯪꯒꯤ ꯅꯨꯡꯁꯤ ꯏꯍꯨꯜꯅ, ꯃꯥꯂꯪꯕꯗ ꯇꯤꯟꯈꯔꯦ ꯑꯩꯒꯤ ꯋꯥꯈꯜ ꯆꯦꯛꯂꯥꯒꯨꯝ, ꯊꯃꯣꯏꯒꯤꯅꯤ ꯅꯨꯡꯁꯤꯕ ꯌꯦꯡꯖꯔ꯫ ꯏꯁꯩꯗꯣ ꯌꯥꯝ ꯄꯥꯝꯖꯔꯨꯔ ꯃꯥꯜꯂꯦ꯫ ꯂꯣꯏꯈꯤꯕꯒ ꯑꯃꯨꯛꯁꯨ ꯊꯥꯏ, ꯂꯣꯏꯈꯤꯕꯒ ꯑꯃꯨꯛꯁꯨ ꯊꯥꯏ꯫ ꯑꯍꯨꯝꯂꯛꯇꯤ ꯁꯨꯔꯕꯅꯤ꯫ ꯃꯔꯤꯔꯛ ꯁꯨꯕ ꯊꯥꯕꯗꯨꯗꯤ ꯃꯆꯤꯟꯗꯁꯨ ꯃꯨꯔꯨꯝ ꯃꯨꯔꯨꯝ ꯁꯣꯜꯂꯤ꯫ ꯑꯁꯨꯛ ꯌꯥꯝ ꯐꯖꯕ ꯃꯒꯨꯟ ꯂꯩꯕ ꯏꯁꯩ ꯃꯌꯦꯛꯁꯤ ꯑꯩꯅ ꯅꯍꯥꯟ ꯃꯈꯩ ꯇꯥꯗ꯭ꯔꯤꯕꯁꯤꯅ ꯀꯩꯒꯤꯅꯣ? ꯏꯁꯩ ꯇꯥꯔꯒ ꯋꯥꯈꯜ ꯅꯨꯡꯉꯥꯏ ꯍꯥꯏꯕꯁꯦ ꯑꯩ ꯉꯁꯤꯗꯤ ꯈꯪꯉꯤ꯫ ꯑꯁꯦꯡꯕꯃꯛꯀꯤꯁꯨ ꯑꯩꯁꯦ ꯄꯨꯡꯄꯪ ꯄꯪꯊꯈ꯭ꯔꯦ ꯅꯪꯒꯤ ꯅꯨꯡꯁꯤ ꯏꯍꯨꯜꯅ꯫ ꯑꯉꯥꯡ ꯃꯆꯥ, ꯑꯩꯒꯤ ꯊꯋꯥꯏꯒꯤ ꯃꯕꯦꯝꯃ, ꯄꯨꯛꯅꯤꯡꯒꯤꯅ ꯅꯨꯡꯁꯤꯕꯤ, ꯅꯤꯡꯊꯧ ꯃꯅꯥꯏ ꯆꯨꯝꯆꯠ ꯃꯤꯉꯝꯗꯕꯤ ꯍꯥꯏꯁꯤꯅꯤ꯫ ꯑꯁꯨꯛ ꯀꯨꯏꯕ ꯖꯥꯝꯁꯤꯗꯤ ꯌꯧꯅꯤꯡꯕꯒꯤ ꯃꯌꯥꯏꯗꯨꯅꯔꯥ, ꯏꯁꯣꯔꯅ ꯑꯣꯠꯀꯦ ꯌꯥꯎꯅ ꯑꯣꯠꯂꯤꯕ꯭ꯔꯥ? ꯀꯩꯁꯥꯝꯄꯥꯠ ꯖꯪꯁꯟ ꯃꯄꯥꯗꯨꯒꯤ ꯇ꯭ꯔꯥꯐꯤꯛ ꯖꯥꯝꯗꯣ ꯑꯣꯟꯊꯣꯛꯅ ꯀꯨꯏꯈ꯭ꯔꯦ꯫ ꯈꯣꯏꯁꯥꯎꯅꯅ ꯃꯆꯤꯟꯅꯁꯨ ꯁꯣꯜꯂꯤ꯫ ꯑꯁꯨꯛ ꯀꯨꯏꯕ ꯖꯥꯝꯁꯤꯗꯤ ꯍꯦꯟꯃꯜꯂꯤ꯫ ꯉꯁꯤ ꯑꯩꯅ ꯊꯧꯔꯤꯕ ꯒꯥꯔꯤꯁꯤꯕꯨ ꯀꯌꯥꯝ ꯇꯞꯄꯅꯣ? ꯑꯁꯨꯛ ꯌꯥꯝꯅ ꯇꯞꯄꯁꯤꯕꯨ? ꯌꯧꯕ ꯁꯨꯛꯅꯥꯏ ꯅꯥꯏꯗꯦꯗ꯫ ꯌꯧꯅꯤꯡꯕꯅ ꯍꯦꯜꯂꯕꯅꯤꯅ ꯄꯨꯟꯁꯤꯕꯗꯣ ꯂꯥꯏꯖ ꯍꯣꯏꯒꯤ ꯌꯨꯝꯁꯨ ꯌꯧꯁꯜꯂꯛꯀꯗꯧꯔꯦ꯫ ꯃꯣꯟꯗ꯭ꯔꯪ ꯑꯃꯗ ꯂꯩꯔꯤꯉꯩ ꯏꯁꯩ ꯃꯔꯛ ꯊꯠꯅ ꯀꯣꯜ ꯂꯥꯛꯏ꯫ ꯃꯁꯥꯗꯣ ꯏꯈꯪ ꯈꯪꯅ ꯐꯣꯟꯗꯣ ꯄꯥꯏꯈꯠꯂꯤ꯫ "ꯍꯜꯂꯣ, ꯁꯥꯔ꯫" ꯕ꯭ꯂꯨꯇꯨꯠꯇ ꯏꯁꯩ ꯊꯥꯔꯝꯕꯗꯒꯤ ꯚꯣꯀꯦꯜ ꯑꯗꯨꯁꯨ ꯂꯥꯎꯗ ꯁ꯭ꯄꯤꯀꯔ ꯑꯣꯏꯔꯦ꯫ ꯂꯥꯏꯖꯅ ꯏꯇꯞ ꯇꯞꯅ ꯍꯜꯂꯣ ꯍꯥꯏꯔꯛꯄꯗꯨꯗ ꯄꯨꯟꯁꯤꯕꯗꯨ ꯅꯣꯛꯐꯦꯠ ꯇꯧꯏ꯫ "ꯑꯩ ꯌꯧꯔꯛꯇꯣꯔꯦ, ꯅꯪ ꯊꯣꯔꯛꯑꯣ꯫" "ꯁꯥꯔ, ꯑꯩ ꯀꯩꯁꯨ ꯇꯧꯗ꯭ꯔꯦ꯫ ꯁꯥꯔ, ꯍꯟꯕꯤꯔꯣ꯫" "ꯀꯣꯛ ꯅꯨꯡꯉꯥꯏꯇꯕ, ꯃꯤ ꯅꯨꯡꯉꯥꯏꯇꯕꯁꯦ ꯅꯨꯡꯉꯥꯏꯇꯕꯅꯤ꯫ ꯀꯨꯏꯔꯣꯏ, ꯐꯠ ꯌꯦꯡꯊꯣꯛꯎꯁꯤ꯫" "ꯁꯥꯔ, ꯑꯩꯈꯣꯏ ꯇꯥꯆꯧꯁꯨ ꯍꯜꯂꯛꯑꯅꯤꯌꯦ꯫" "ꯅꯣꯏ ꯇꯥꯆꯧꯗꯣ ꯉꯁꯤ ꯍꯜꯂꯛꯑꯔꯣꯏ꯫ ꯑꯩ ꯌꯧꯔꯦ, ꯒꯥꯔꯤ ꯈꯥꯝꯃꯤꯁꯤ ꯎꯔꯕꯣ? ꯊꯣꯔꯛꯑꯣ꯫" "ꯀꯩꯒꯤꯅꯣ? ꯑꯩꯈꯣꯏ ꯇꯥꯆꯧ ꯀꯩꯗꯧꯔꯒꯦ, ꯁꯥꯔ?" "ꯀꯩꯁꯨ ꯇꯧꯗꯦ, ꯐꯥꯒꯤ ꯇꯧꯕꯅꯤ꯫ ꯅꯣꯏ ꯇꯥꯆꯧ ꯍꯜꯂꯛꯀꯅꯤ, ꯑꯗꯣ ꯈꯔ ꯊꯦꯡꯅꯗꯤ ꯍꯜꯂꯛꯑꯅꯤ꯫" ꯂꯥꯏꯖꯗꯣ ꯆꯃꯝꯅꯔꯦ꯫ "ꯀꯩꯒꯤꯅꯣ, ꯁꯥꯔ?" ꯄꯨꯟꯁꯤꯕꯗꯣ ꯌꯨꯝꯂꯣꯝꯗ ꯌꯦꯡꯉꯤ꯫ ꯂꯥꯏꯖꯗꯣ ꯊꯣꯡꯅꯥꯎ ꯃꯄꯥꯗꯨꯗ ꯂꯦꯞꯇꯨꯅ ꯂꯩꯔꯤꯕꯗꯣ ꯍꯥꯏꯐꯦꯠ ꯎꯔꯦ꯫ ꯅꯣꯛꯐꯦꯠ ꯇꯧꯏ꯫ ꯄꯨꯟꯁꯤꯕꯅ ꯌꯦꯡꯂꯛꯄꯗꯨꯗ ꯂꯥꯏꯖꯗꯣ ꯈꯖꯤꯛ ꯆꯠꯊꯣꯛꯏ꯫ ꯃꯊꯥ ꯁꯥꯅ ꯍꯥꯏꯔꯛꯏ, "ꯁꯥꯔ, ꯇꯥꯆꯧꯅ ꯍꯌꯦꯡ ꯌꯦꯡꯁꯤ ꯍꯥꯏꯔꯝꯕꯅꯤ, ꯍꯌꯦꯡ ꯑꯣꯏꯅ ꯑꯗꯨꯝ ꯌꯦꯡꯂꯒꯦꯕ꯫" "ꯅꯣꯏ ꯇꯥꯆꯧꯗꯣ ꯍꯌꯦꯡꯁꯨ ꯑꯣꯏꯔꯣꯏ꯫" "ꯑꯣꯏꯅꯤꯌꯦ, ꯁꯥꯔ꯫" "ꯑꯩꯅ ꯑꯣꯏꯔꯣꯏ ꯍꯥꯏꯁꯦ ꯃꯔꯝ ꯂꯩꯔꯕꯅꯤ꯫" "ꯀꯔꯤ ꯃꯔꯝ ꯂꯩꯕꯅꯣ, ꯁꯥꯔ?" "ꯍꯥꯏꯗꯣꯛꯄ ꯌꯥꯗ꯭ꯔꯦ꯫ ꯊꯣꯔꯛꯑꯣ, ꯌꯦꯠꯅꯔꯤꯉꯩꯗ ꯊꯦꯡꯈꯤꯅꯤ꯫" "ꯑꯁ, ꯑꯩ ꯇꯜꯂꯦ, ꯁꯥꯔ꯫" ꯄꯨꯟꯁꯤꯕꯗꯣ ꯋꯥ ꯃꯈꯥ ꯇꯥꯕ ꯉꯝꯗꯦ꯫ ꯁꯣꯔ ꯑꯃ ꯁꯥꯡꯅ ꯍꯣꯟꯊꯩ꯫ ꯈꯣꯟꯖꯦꯜꯗꯣ ꯇꯞꯊꯅ, "ꯑꯩꯒ ꯆꯠꯃꯤꯟꯅꯕ ꯀꯤꯕꯒꯤꯔꯣ?" "ꯀꯤꯗꯤꯌꯦ, ꯁꯥꯔ꯫" "ꯑꯗꯨꯗꯤ ꯀꯔꯤꯒꯤꯅꯣ?" "ꯑꯩ ꯅꯥꯕ ꯐꯕꯒꯤ꯫" "ꯑꯗꯨꯃꯥꯏꯅ ꯃꯔꯩ ꯀꯟꯕꯤ, ꯑꯅꯝ ꯀꯟꯕꯤ ꯑꯣꯏꯔꯝꯒꯅꯤ ꯍꯥꯏꯗꯤ ꯑꯩ ꯈꯜꯂꯨꯗꯦ꯫ ꯃꯥꯟꯁꯨ ꯃꯥꯟꯗꯦ꯫" ꯂꯥꯏꯖꯗꯣ ꯇꯨꯃꯤꯟꯅ ꯑꯃꯨꯛ ꯂꯩꯈ꯭ꯔꯦ꯫ ꯄꯨꯟꯁꯤꯕꯁꯨ ꯃꯈꯥ ꯇꯥꯔꯦ꯫ "ꯑꯩꯅ ꯁꯤꯗ ꯒꯥꯔꯤ ꯈꯥꯝꯃꯤꯁꯦ ꯐꯅ ꯀꯨꯏꯔꯦ꯫ ꯃꯤꯅ ꯎꯔꯒ ꯀꯩꯅꯣꯝꯃ ꯈꯜꯂꯅꯤ꯫ ꯊꯣꯔꯣ ꯂꯥꯛꯑꯣ꯫" ꯑꯗꯨꯁꯨ ꯈꯨꯝꯗꯦ꯫ ꯄꯨꯟꯁꯤꯕꯁꯨ ꯇꯨꯃꯤꯟꯅ ꯂꯩ꯫ ꯑꯅꯤꯗꯣ ꯉꯥꯏꯍꯥꯛ ꯇꯨꯃꯤꯟ ꯂꯩꯅꯩ, ꯑꯃꯁꯨ ꯑꯃꯁꯨ ꯋꯥ ꯉꯥꯡꯅꯗꯦ꯫ ꯁꯣꯝꯗ ꯂꯥꯏꯖꯗꯤ ꯃꯊꯥ ꯑꯔꯣꯏꯕꯤꯗ ꯁꯥꯔꯤ꯫ ꯑꯁꯤꯒꯨꯝꯕ ꯂꯝꯕꯤꯁꯤꯗꯗꯤ ꯃꯄꯨꯟꯁꯤꯒꯤ ꯑꯍꯥꯟꯕꯅꯤ꯫ ꯌꯨꯝꯗ ꯆꯪꯂꯛꯄꯁꯨ ꯅꯠꯇꯕ, ꯊꯣꯡꯒꯥꯜꯗ ꯂꯩꯕꯗꯣ ꯃꯤ ꯎꯈꯤꯒꯗ꯭ꯔꯥ, ꯃꯕꯨꯡ ꯍꯜꯂꯛꯀꯗ꯭ꯔꯥ ꯄꯪꯄꯥꯗ ꯄꯥꯈꯠꯂꯤ꯫ ꯊꯣꯡꯅꯥꯎꯗꯣ ꯍꯥꯏꯐꯦꯠ ꯆꯦꯞꯊꯔꯒ ꯌꯦꯡꯉꯤ꯫ ꯒꯥꯔꯤꯗꯣ ꯑꯗꯨꯃꯛ ꯈꯥꯝꯂꯤ꯫ ꯇꯧꯐꯝ ꯈꯪꯗ ꯄꯨꯟꯁꯤꯕꯅ ꯌꯥꯗꯕꯗꯨꯗ ꯃꯁꯥꯗꯣ ꯄꯥꯈꯠꯄꯣꯏ ꯀꯔꯤꯕꯣꯏ ꯀꯞꯊꯣꯔꯛꯏ꯫ ꯃꯅꯥꯇꯣꯟꯗꯣ ꯊꯨꯠ ꯊꯨꯠ ꯆꯤꯡꯈꯠꯂꯤ꯫ ꯑꯁꯣꯝꯗ ꯄꯨꯟꯁꯤꯕꯗꯤ ꯂꯥꯎ ꯊꯥꯕꯅꯤꯅ ꯃꯈꯣꯜꯗꯣ ꯍꯧꯅ ꯇꯥꯏ꯫ ꯄꯤꯁꯨꯝ ꯑꯅꯤ ꯈꯪꯁꯨꯛ ꯁꯨꯛꯆꯜꯂꯤ꯫ "ꯀꯔꯤꯅꯣ ꯃꯥꯒꯤꯁꯤꯕꯨ ꯀꯞꯄꯤꯔꯣ?" ꯋꯥꯈꯜꯗꯁꯨ ꯈꯜꯂꯤ꯫ ꯄꯨꯟꯁꯤꯕꯗꯣ ꯃꯅꯥꯀꯣꯡꯗ ꯊꯥꯡꯒꯠꯂꯒ ꯃꯨꯟꯅ ꯇꯥꯏ꯫ "ꯂꯥꯏꯖꯥ꯫" ꯈꯣꯟꯖꯦꯜꯗꯣ ꯑꯣꯏꯅꯅ ꯀꯧꯏ꯫ ꯂꯥꯏꯖꯥꯁꯨ ꯈꯣꯟꯖꯦꯜꯗꯣ ꯁꯤꯔꯞꯅ ꯇꯞꯅ ꯈꯨꯝꯂꯛꯏ꯫ "ꯀꯞꯄꯤꯔꯣ?" "ꯀꯩꯒꯤ?" "ꯁꯥꯔꯅ ꯆꯠꯂꯨ ꯌꯥꯗꯕꯒꯤ ꯑꯩ ꯀꯔꯤ ꯇꯧꯗꯣꯏꯅꯣ ꯇꯧꯐꯝ ꯈꯪꯗ꯭ꯔꯦ꯫ ꯇꯥꯆꯧ ꯂꯥꯛꯑꯗꯤ ꯑꯩꯉꯣꯟꯗ ꯉꯥꯡꯗꯣꯏꯅꯤ꯫" ꯄꯨꯟꯁꯤꯕꯗꯣ ꯈꯪꯅꯣꯛ ꯅꯣꯛꯊꯣꯛꯈꯤꯕ ꯈꯪꯍꯧꯗꯦ꯫ "ꯑꯉꯥꯎꯕꯤ, ꯑꯗꯨꯒꯤꯕꯨ ꯀꯞꯂꯤꯕ? ꯑꯗꯨꯅꯤ ꯑꯩꯅ ꯄꯥꯡꯗꯕ ꯇꯧꯒꯅꯨ ꯍꯥꯏꯔꯤꯁꯦ꯫" "ꯑꯩ ꯌꯥꯝ ꯄꯥꯈꯠꯂꯤ ꯁꯥꯔ, ꯑꯗꯨꯃꯥꯏꯅ ꯇꯧꯒꯅꯣꯕ꯫" "ꯑꯩꯅ ꯉꯔꯥꯡ ꯋꯥꯍꯩ ꯑꯃꯅꯤ ꯍꯥꯏꯈꯤꯕꯗꯨꯒꯤ ꯅꯪ ꯑꯩꯁꯦ ꯌꯥꯝ ꯍꯩꯅꯗ꯭ꯔꯕꯣ?" "ꯑꯗꯨꯒꯤ ꯅꯠꯇꯦ ꯁꯥꯔ꯫" "ꯃꯦꯁꯦꯖꯇꯨꯒꯤ ꯔꯤꯄ꯭ꯂꯥꯏ ꯊꯣꯔꯛꯀꯅꯤ ꯈꯜꯂꯤꯔꯣꯕ ꯅꯪꯒꯤꯁꯤ?" ꯍꯟꯗꯛꯇꯤ ꯂꯥꯏꯖꯥꯗꯣ ꯇꯨꯃꯤꯟꯅ ꯂꯩꯈ꯭ꯔꯦ, ꯀꯞꯂꯝꯕꯁꯨ ꯆꯞ ꯂꯦꯞꯈ꯭ꯔꯦ꯫ "ꯑꯣꯀꯦ, ꯑꯣꯀꯦ, ꯐꯔꯦ꯫ ꯅꯪꯅ ꯌꯥꯗ꯭ꯔꯕꯅꯤꯅ ꯑꯩ ꯆꯠꯂꯒꯦ꯫ ꯑꯗꯣ ꯑꯩ ꯀꯩꯅꯣꯝꯃꯗꯤ ꯍꯪꯒꯦ꯫ ꯅꯪꯅ ꯉꯔꯥꯡ ꯅꯥꯄꯤ ꯇꯥꯈꯩ ꯀꯞꯄꯤꯗꯣ ꯀꯩꯒꯤꯅꯣ?" "ꯀꯣꯛ ꯆꯤꯛꯄꯒꯤꯅꯤ ꯁꯥꯔ꯫" "ꯑꯣ, ꯑꯗꯨꯗꯤ ꯅꯪ ꯊꯣꯡꯒꯥꯜ ꯐꯥꯎ ꯊꯣꯔꯛꯑꯣ꯫ ꯑꯩ ꯉꯁꯤꯒꯤ ꯅꯪ ꯎꯗ꯭ꯔꯤ꯫ ꯅꯪ ꯍꯥꯏꯐꯦꯠ ꯌꯦꯡꯂꯒ ꯍꯟꯈ꯭ꯔꯒꯦ꯫" ꯋꯥꯍꯩꯗꯨ ꯇꯥꯕꯗ ꯂꯥꯏꯖꯥꯗꯨ ꯃꯁꯥꯗꯣ ꯕꯪ ꯕꯪ ꯁꯥꯒꯠꯂꯤ꯫ ꯃꯊꯟꯇꯅ ꯏꯀꯥꯏꯖꯔꯦ꯫ ꯃꯃꯤꯠꯇꯣ ꯈꯪꯎꯏ ꯎꯏꯁꯤꯜꯂꯤ꯫ ꯑꯅꯝ ꯀꯟꯕ ꯅꯨꯄꯥ ꯃꯥꯒꯤ ꯅꯤꯡꯉꯥꯏꯗꯣ ꯅꯥꯊꯩꯗꯨꯅ ꯆꯠꯄ ꯉꯝꯕꯒꯤ ꯄꯥꯡꯒꯜ ꯑꯣꯏꯔꯛꯇ꯭ꯔꯦ꯫ ꯍꯥꯏꯐꯦꯠ ꯊꯣꯛꯎꯔꯒ ꯆꯠꯈꯤꯕꯅ ꯐꯔꯦ ꯈꯜꯂꯛꯏ꯫ ꯆꯦꯜꯂꯤꯕ ꯃꯐꯤꯗꯣ ꯍꯣꯡꯗꯣꯛꯀꯦ ꯈꯟꯗꯦ꯫ ꯃꯁꯝꯗꯣ ꯍꯥꯏꯐꯦꯠ ꯀꯣꯠꯊꯩ ꯃꯈꯨꯠꯇꯨꯅ꯫ ꯃꯃꯥꯏꯗꯣ ꯑꯃꯨꯛꯇꯪ ꯅꯥꯟꯊꯩ꯫ ꯑꯗꯨꯒ ꯀꯥꯗꯒꯤ ꯇꯞꯅ ꯊꯣꯔꯛꯂꯦ꯫ ꯆꯠꯄꯨ ꯆꯠꯈ꯭ꯔꯗꯤ ꯍꯥꯏꯕꯒꯤ ꯃꯑꯣꯡꯅꯤ ꯂꯥꯏꯖꯥꯒꯤ ꯃꯑꯣꯡꯁꯦ꯫ ꯂꯥꯏꯖꯥꯅ ꯊꯣꯔꯛꯄꯗꯣ ꯅꯨꯄꯥ ꯃꯥꯒꯤ ꯃꯃꯤꯠ ꯑꯅꯤꯗꯨꯅ ꯆꯥꯒꯗꯕꯒꯨꯝ ꯌꯦꯡꯉꯤ꯫ ꯆꯤꯝꯕꯥꯟꯗꯨꯁꯨ ꯅꯣꯡꯃꯤ ꯅꯣꯡꯃꯤ ꯇꯧꯏ꯫ ꯊꯣꯡꯒꯥꯜ ꯌꯧꯁꯤꯜꯂꯛꯂꯦ꯫ ꯂꯥꯏꯖꯥꯗꯨ ꯆꯞ ꯂꯦꯞꯄꯤ꯫ ꯃꯃꯥꯏꯗꯣ ꯅꯣꯟꯊꯗꯨꯅ ꯂꯩꯈ꯭ꯔꯦ꯫ ꯉꯧꯔꯣꯛ ꯉꯧꯕꯤ, ꯏꯂꯪ ꯂꯪꯕꯤ ꯀꯨꯆꯨꯗꯣ ꯃꯤꯀꯨꯞ ꯈꯔ ꯀꯞꯄꯨꯕꯅꯔ ꯊꯝꯕꯥꯜ ꯂꯩꯅꯥꯒꯨꯝ ꯉꯥꯡꯁꯪ ꯉꯥꯡꯁꯤꯜꯂꯤ꯫ ꯃꯃꯤꯠꯇꯣ ꯈꯖꯤꯛ ꯄꯣꯝꯃꯤ꯫ ꯂꯥꯏꯖꯗꯤ ꯏꯀꯥꯏ ꯊꯤꯒꯟꯕꯤꯅꯤ꯫ ꯃꯃꯥꯏꯗꯣ ꯕꯪ ꯕꯪ ꯁꯥꯔꯕꯅꯤ ꯏꯀꯥꯏꯕꯗ꯫ ꯁꯔ ꯁꯔ ꯍꯥꯏꯅ ꯀꯣꯏꯅ ꯏꯟꯅꯔꯝꯕꯗꯣ ꯏꯀꯣꯏ ꯀꯣꯏꯈ꯭ꯔꯦ꯫ ꯃꯅꯥꯛꯇ ꯆꯪꯁꯤꯟꯕ ꯉꯝꯖꯗꯦ꯫ ꯁꯔ ꯍꯥꯏꯅ ꯐꯥꯎ ꯀꯧꯕ ꯉꯝꯕꯒꯤ ꯄꯥꯡꯒꯜ ꯂꯩꯔꯛꯇ꯭ꯔꯦ꯫ ꯍꯥꯏꯅꯈꯤꯕ ꯋꯥ ꯉꯥꯡꯅ ꯆꯠꯄ ꯅꯨꯄꯥꯅꯤ꯫ ꯂꯥꯏꯖ ꯊꯣꯔꯛꯂꯕꯅꯤꯅ ꯅꯣꯛꯐꯦꯠ ꯇꯧꯏ꯫ ꯃꯕꯨꯛꯅꯤꯡ ꯄꯦꯟꯖꯩ꯫ ꯊꯃꯣꯏ ꯃꯥꯁꯨ ꯃꯔꯣꯜ ꯂꯣꯜꯂꯛꯏ꯫ ꯅꯤꯡꯉꯥꯏ ꯇꯧꯕ ꯂꯦꯞꯄꯨ ꯍꯥꯏꯔꯛꯂꯦ꯫ ꯒꯥꯔꯤꯗꯣ ꯁ꯭ꯇꯥꯔꯠ ꯇꯧꯏ꯫ ꯒꯥꯔꯤ ꯁ꯭ꯇꯥꯔꯠ ꯇꯧꯈꯤꯕꯗꯨꯗ ꯂꯥꯏꯖꯁꯨ ꯃꯃꯥꯏꯗꯣ ꯁꯠ ꯂꯩꯊꯣꯛꯇꯨꯅ ꯒꯝ ꯒꯝ ꯆꯠꯈ꯭ꯔꯦ꯫ ꯏꯃꯨꯡ ꯌꯧꯈ꯭ꯔꯦ ꯂꯥꯏꯖꯗꯣ꯫ ꯐꯣꯟꯗꯣ ꯄꯥꯏꯈꯠꯂꯒ ꯅꯥꯀꯣꯡꯗ ꯊꯝꯃꯤ꯫ "ꯁꯥꯔ, ꯐꯣꯟ ꯊꯝꯂꯒꯦ꯫" "ꯑꯗꯣ ꯅꯪꯒꯤꯗꯣ ꯍꯌꯦꯡ ꯅꯪꯗ꯭ꯔꯁꯨ ꯍꯪꯆꯤꯠꯇꯤ ꯌꯦꯡꯊꯣꯛꯁꯤꯀꯣ꯫" "ꯍꯣꯏ꯫" ꯑꯁꯤ ꯍꯥꯏꯔꯒ ꯂꯥꯏꯖꯗꯣ ꯐꯣꯟ ꯊꯝꯃꯤ꯫ "ꯁꯥꯔꯅ ꯑꯩꯈꯣꯏ ꯇꯥꯆꯧ ꯅꯪꯂꯣꯏ ꯍꯥꯏꯔꯤꯁꯤꯕꯨ ꯍꯌꯦꯡꯁꯤ ꯀꯔꯤ ꯂꯩꯕꯖꯥꯠꯅꯣ? ꯃꯣꯏ ꯀꯣꯏꯕ ꯆꯠꯇꯧꯒ ꯂꯩꯕꯖꯥꯠꯂꯣ?" ꯋꯥꯈꯜꯗ ꯈꯟꯅ ꯈꯟꯅ ꯊꯣꯡꯅꯥꯎꯗ ꯑꯃꯨꯛ ꯌꯦꯡꯉꯤ꯫ ꯒꯥꯔꯤꯗꯣ ꯂꯩꯔꯝꯗ꯭ꯔꯤ꯫ ꯂꯥꯏꯖꯁꯨ ꯑꯗꯨꯇꯗ ꯒ꯭ꯌꯥꯟ ꯈꯪꯇꯥ ꯇꯥꯏ꯫ ꯄꯨꯟꯁꯤꯕꯗꯣ ꯃꯣꯟꯗꯥ ꯅꯨꯡꯉꯥꯏꯅ ꯒꯥꯔꯤꯗꯣ ꯊꯧꯗꯨꯅ ꯂꯥꯛꯂꯦ꯫ ꯋꯥꯈꯜꯗꯣ ꯑꯁꯨꯛꯀꯤ ꯃꯇꯤꯛ ꯅꯨꯡꯉꯥꯏꯈ꯭ꯔꯦ꯫ ꯇꯥꯟꯖꯥꯗꯨꯗ ꯐꯣꯟ ꯂꯥꯛꯏ꯫ "ꯍꯜꯂꯣ, ꯏꯇꯥꯎ, ꯄꯨꯡ ꯀꯌꯥꯗ ꯂꯥꯛꯀꯅꯤ?" "ꯑꯩ ꯊꯕꯛ ꯑꯃ ꯆꯠꯂꯨꯕꯅꯤ, ꯍꯜꯂꯛꯑꯦ, ꯌꯨꯝꯗ ꯆꯪꯂꯒ ꯏꯔꯨꯖꯔꯨꯒꯦ, ꯑꯗꯨꯒ ꯂꯥꯛꯑꯒꯦ꯫" "ꯅꯪꯒꯤꯁꯦ ꯃꯕꯨꯡ ꯂꯩꯇ꯭ꯔꯤꯉꯩꯗ ꯃꯆꯟꯅꯨꯄꯤ ꯂꯨꯝꯕ ꯆꯠꯄ ꯃꯥꯜꯂꯤꯗ꯫" "ꯑꯆꯨꯝꯕ ꯌꯥꯝ ꯉꯥꯡꯉꯦ ꯅꯪꯁꯦ꯫ ꯑꯦ, ꯑꯁꯦꯡꯕꯩ ꯆꯠꯂꯨꯕ꯭ꯔꯣ?" "ꯎꯝ, ꯆꯠꯂꯨꯔꯤꯅꯤ꯫ ꯉꯁꯤꯒꯤ ꯎꯗ꯭ꯔꯤ ꯍꯥꯏꯗꯅ ꯌꯦꯡꯂꯨꯕꯅꯤ꯫" "ꯏꯃꯥ ꯏꯄꯦꯝꯃ, ꯏꯃꯥ ꯏꯄꯦꯝꯃ, ꯌꯥꯝ ꯉꯝꯃꯦꯗ꯫" "ꯈꯔ ꯇꯧꯔꯛꯀꯅꯤ꯫ ꯑꯗꯣ ꯂꯤꯡꯖꯦꯜꯕꯨ ꯂꯥꯛꯈ꯭ꯔꯕꯣ?" "ꯃꯥ ꯍꯥꯟꯅ ꯉꯥꯏꯔꯒ ꯂꯩꯔꯝꯃꯤ꯫ ꯑꯗꯣ ꯑꯍꯤꯡꯁꯤꯗꯤ ꯅꯣꯏꯗ ꯑꯣꯏꯅ ꯂꯦꯛꯄꯅ ꯐꯔꯣꯏꯗ꯭ꯔꯣ?" "ꯌꯥꯏ, ꯉꯥꯏꯈꯣ꯫ ꯏꯇꯥꯎ, ꯑꯩꯈꯣꯏꯗ ꯌꯥꯔꯣꯏ꯫" "ꯀꯩꯗꯧꯔꯦ?" "ꯑꯩꯈꯣꯏ ꯑꯗꯣꯝꯆꯥꯗꯣ ꯂꯤꯡꯖꯦꯜ ꯍꯣꯏꯒꯤ ꯃꯅꯦꯅꯤ꯫" "ꯑꯣ, ꯑꯗꯨꯗꯤ ꯌꯥꯔꯣꯏ꯫ ꯑꯩꯈꯣꯏꯗ ꯑꯣꯏꯅ ꯂꯩꯔꯁꯅꯨ꯫ ꯏꯆꯟꯒꯤ ꯀꯥꯗ ꯂꯩꯍꯜꯂꯒꯦ꯫ ꯂꯩꯁꯦꯝꯕꯗꯤ ꯀꯩꯁꯨ ꯈꯪꯖꯕ ꯅꯠꯇꯦ ꯑꯩꯈꯣꯏꯒꯤ ꯄ꯭ꯂꯥꯟꯁꯦ꯫" "ꯑꯅꯤꯗꯣ ꯋꯥꯔꯤ ꯁꯥꯟꯅꯍꯟꯈ꯭ꯔꯕꯣ?" "ꯎꯝ, ꯂꯩꯁꯦꯝꯕꯗꯣ ꯆꯪꯈꯤꯕꯗ ꯉꯥꯏꯔꯤ꯫ ꯃꯤꯡꯖꯦꯜꯒꯗꯤ ꯑꯩꯒ ꯍꯥꯟꯅ ꯋꯥꯔꯤ ꯁꯥꯟꯅꯔꯕꯅꯤ꯫ ꯅꯨꯄꯥ, ꯅꯪ ꯂꯩꯁꯦꯝꯕꯒꯤ ꯃꯤꯍꯨꯟ ꯈꯪꯂꯕ ꯅꯠꯇ꯭ꯔꯣ? ꯃꯄꯥꯟꯗ ꯀꯣꯟꯅ ꯂꯣꯏꯁꯤꯟꯕ ꯑꯃꯨꯛ ꯀꯥꯎꯅꯤ꯫" "ꯀꯥꯎꯔꯣꯏꯗ, ꯂꯩꯁꯦꯝꯕꯁꯦ ꯑꯩꯈꯣꯏꯅ ꯐꯥꯔꯒ ꯅꯨꯄꯤ ꯆꯦꯜꯍꯟꯕꯒ ꯆꯞ ꯃꯥꯟꯅꯔꯦ꯫ ꯏꯁ, ꯌꯨꯝ ꯌꯧꯔꯦ꯫ ꯏꯟꯖꯥꯡꯗꯣ ꯌꯦꯟ ꯑꯣꯏꯅ ꯂꯩꯔꯛꯑꯒꯦꯀꯣ꯫ ꯍꯣꯏ, ꯑꯩ ꯊꯝꯂꯒꯦ꯫ ꯑꯟꯖꯨꯗ ꯃꯔꯣꯏ ꯃꯄꯥꯡꯗꯣ ꯑꯝꯇ ꯁꯦꯝꯍꯜꯂꯨꯈꯤꯒꯦ꯫" ꯑꯁꯨꯝꯅ ꯐꯣꯟꯗꯣ ꯊꯝꯅꯔꯦ꯫ ꯄꯨꯟꯁꯤꯕꯗꯣ ꯏꯃꯨꯡꯗ ꯆꯪꯂꯛꯏ꯫ ꯂꯦꯝꯕꯤꯗꯣ ꯆꯥꯊꯣꯛꯂꯨꯕꯒꯤ ꯃꯐꯤꯐꯥꯎ ꯍꯣꯡꯗꯕꯤ ꯃꯊꯥ ꯁꯥꯅ ꯐꯝꯗꯨꯅ ꯂꯩꯔꯝꯃꯤ꯫ ꯄꯨꯟꯁꯤꯕ ꯍꯦꯟꯗꯣꯛꯇꯨꯅ ꯆꯠꯄ ꯉꯝꯗ ꯃꯃꯥꯒꯤ ꯃꯅꯥꯛꯇ ꯑꯣꯏꯅ ꯆꯪꯁꯤꯜꯂꯛꯏ꯫ "ꯀꯩꯗꯧꯕ ꯌꯥꯎꯔꯒꯦ ꯃꯥ? ꯃꯪꯂꯒ ꯂꯩꯔꯝꯃꯤꯁꯤꯕꯣ?" "ꯅꯪꯒꯤ ꯃꯥꯞꯇꯣꯟꯁꯦ ꯄꯨꯟꯁꯤꯒꯤ ꯇꯠꯅꯕ ꯐꯤꯕꯝꯗ ꯂꯩꯔꯦꯅꯦ ꯁꯅꯥ꯫" ꯃꯃꯥꯅ ꯌꯥꯝ ꯅꯨꯡꯉꯥꯏꯇꯅ ꯍꯥꯏꯔꯛꯄꯗꯨꯗ ꯁꯣꯐꯥꯗꯨꯗ ꯐꯝꯊꯩ꯫ "ꯀꯔꯤ ꯇꯧꯔꯒꯦ? ꯁꯅꯥꯗꯣ ꯄꯤꯔꯛꯇ꯭ꯔꯕꯣ?" "ꯉꯁꯤ ꯑꯌꯨꯛ ꯉꯟꯅ ꯆꯠꯄꯅꯤ, ꯄꯤꯔꯛꯇ꯭ꯔꯦ꯫ ꯁꯅꯥꯗꯣ ꯀꯥꯏꯊꯣꯛꯈꯤꯕ ꯌꯥꯝ ꯃꯥꯜꯂꯤ꯫" "ꯉꯔꯥꯡꯗ ꯄꯨꯈꯤꯕ ꯅꯠꯇ꯭ꯔꯅꯦ ꯏꯃꯥ?" "ꯃꯥꯅꯦ, ꯉꯔꯥꯡ ꯑꯗꯨꯝ ꯊꯅꯝꯃꯦ ꯍꯥꯏꯔꯛꯏ꯫ ꯑꯗꯨꯗꯒꯤ ꯑꯩꯅ ꯁꯅꯥ ꯑꯇꯣꯞꯄ ꯑꯃ ꯄꯨꯔꯒ ꯁꯤꯟꯅꯒꯦ ꯆꯠꯄꯅꯤ꯫ ꯃꯇꯩ ꯃꯅꯥꯎ ꯂꯩꯔꯝꯗꯦ, ꯔꯥꯖꯁꯨ ꯂꯩꯔꯝꯗꯦ, ꯂꯤꯟꯊꯣꯏ ꯂꯩꯔꯝꯃꯤ꯫ ꯄꯥꯎ ꯐꯥꯎꯅꯔꯁꯨ ꯊꯕꯛ ꯆꯠꯂꯤ ꯍꯥꯏꯔꯛꯏ꯫ ꯌꯥꯝꯅ ꯊꯋꯥ ꯁꯥꯗꯦ꯫" "ꯏꯃꯥꯅ ꯁꯅꯥꯗꯣ ꯁꯤꯟꯅꯒꯦ ꯍꯥꯏꯔ ꯐꯥꯎꯕ ꯃꯈꯣꯏꯅ ꯊꯋꯥ ꯁꯥꯗ꯭ꯔꯤꯗꯣ ꯁꯅꯥꯗꯣ ꯀꯥꯏꯔꯝꯕ ꯌꯥꯏ ꯏꯃꯥ꯫" "ꯁꯅꯥꯗꯣ ꯈꯛ ꯀꯥꯏꯔꯝꯕꯗ ꯃꯈꯣꯏꯒ ꯑꯩꯒꯅꯦ ꯄꯨꯟꯁꯤꯒꯤ ꯇꯠꯅꯔꯕꯅꯤ꯫ ꯑꯩꯈꯣꯏ ꯅꯦꯅꯦꯁꯦ ꯀꯣꯛ ꯑꯃꯅꯤ꯫ ꯃꯣꯏꯅ ꯑꯗꯨꯃꯥꯏꯅ ꯇꯧꯔꯗꯤ ꯑꯩꯈꯣꯏꯁꯨ ꯇꯨꯃꯤꯟꯅ ꯂꯩꯔꯣꯏ꯫ ꯑꯩ ꯆꯠꯂꯨꯒꯦ ꯏꯃꯥ꯫" "ꯁꯅꯥ, ꯆꯠꯈꯤꯅꯨ꯫ ꯏꯃꯥ ꯉꯝꯅꯕ ꯂꯧꯒꯦ꯫ ꯕꯕꯥ ꯍꯌꯦꯡ ꯂꯥꯛꯑꯅꯤ꯫ ꯕꯕꯥ ꯇꯥꯔꯗꯤ ꯁꯣꯏꯗꯅ ꯁꯥꯎꯅꯔꯅꯤ꯫ ꯃꯣꯏꯅ ꯁꯅꯥꯒ ꯁꯤꯟꯅꯒꯦ ꯌꯥꯗ꯭ꯔꯤꯗꯣ ꯋꯥꯔꯤ ꯑꯃ ꯂꯩꯕꯒꯤꯅꯤ꯫ ꯑꯩꯒꯤ ꯋꯥꯈꯜꯁꯤꯗ ꯁꯨꯛꯌꯥ ꯌꯥꯗꯕ ꯑꯃ ꯂꯩ ꯏꯃꯥ꯫" "ꯑꯗꯣ ꯏꯃꯥꯒ ꯉꯥꯡꯅꯒꯦꯕ?" "ꯏꯃꯥꯒ ꯉꯥꯡꯅꯕ ꯑꯣꯏꯔꯣꯏ꯫" ꯈꯣꯟ ꯀꯟꯈꯠꯂꯛꯏ ꯄꯨꯟꯁꯤꯕꯗꯣ꯫ ꯑꯍꯦꯟꯕꯁꯨ ꯐꯦꯛꯇ꯭ꯔꯤꯗꯒꯤ ꯍꯜꯂꯛꯄꯅꯤ꯫ ꯃꯌꯥꯝꯕꯅ ꯈꯣꯟ ꯀꯟꯈꯤꯕꯗꯣ ꯇꯥꯕꯗ ꯈꯣꯡꯂꯩ ꯊꯨꯅ ꯆꯪꯂꯛꯏ꯫ "ꯗꯥꯆꯣ, ꯀꯩꯗꯧꯔꯒꯦ?" ꯄꯨꯟꯁꯤꯕꯗꯣ ꯋꯥ ꯂꯥꯡ ꯉꯥꯡꯗꯦ, ꯃꯊꯛꯇ ꯀꯥꯈꯠꯈ꯭ꯔꯦ꯫ ꯑꯍꯦꯟꯕꯗꯣ ꯃꯃꯥꯒꯤ ꯃꯅꯥꯛꯇ ꯆꯪꯁꯤꯜꯂꯤ꯫ "ꯗꯥꯆꯧꯅ ꯑꯁꯨꯛ ꯌꯥꯝ ꯁꯥꯎꯔꯤꯁꯦ ꯀꯩꯒꯤꯅꯣ ꯏꯃꯥ?" ꯂꯦꯝꯕꯤꯗꯨ ꯎꯄꯥꯏ ꯂꯩꯇꯦ ꯀꯞꯊꯣꯔꯛꯏ꯫ "ꯔꯥꯖꯀꯤ ꯊꯤꯀꯥꯒꯤ ꯄꯩꯁꯥ ꯄꯤꯕ ꯁꯨꯅꯗ꯭ꯔꯦ꯫ ꯁꯅꯥ ꯂꯩꯔꯗꯤ ꯁꯅꯥ ꯑꯣꯏꯔꯁꯨ ꯊꯥ ꯑꯃ ꯑꯅꯤꯇ ꯁꯤꯖꯤꯟꯅꯒꯦ ꯍꯥꯏꯕꯗꯨꯗ ꯑꯩꯒꯤ ꯂꯤꯛ ꯅꯄꯥꯅ ꯁꯥꯕꯤꯕꯗꯣ ꯑꯗꯨ ꯑꯣꯏꯅ ꯄꯤꯔꯨꯔꯦ꯫" "ꯑꯁ, ꯏꯃꯥ, ꯅꯪꯅ ꯄꯪꯕꯁꯤ ꯄꯪꯉꯤꯗ꯫" "ꯉꯔꯥꯡ ꯄꯨꯈꯤꯕꯅꯦ꯫ ꯉꯁꯤꯗꯣ ꯑꯩ ꯆꯠꯂꯒ ꯁꯅꯥ ꯑꯇꯣꯞꯄ ꯑꯃꯒ ꯃꯍꯨꯠ ꯁꯤꯟꯅꯁꯦ ꯍꯥꯏꯗꯨꯅ ꯆꯠꯄꯅꯤ꯫ ꯅꯅꯦꯁꯨ ꯃꯥꯝꯇꯣꯟꯁꯨ ꯑꯃꯠꯇ ꯂꯩꯔꯝꯗ꯭ꯔꯦ꯫ ꯂꯤꯛꯇꯣ ꯀꯥꯏꯊꯣꯛꯈ꯭ꯔꯕ ꯈꯪꯗꯦ꯫ ꯑꯩꯉꯣꯟꯗꯅꯦ ꯂꯣꯠꯄ ꯑꯃ ꯌꯥꯎꯔꯤ꯫" "ꯀꯥꯏꯊꯣꯛꯈ꯭ꯔꯕ ꯖꯥꯠꯂꯣ ꯏꯃꯥ?" "ꯑꯗꯨꯅꯦ ꯅꯣꯏ ꯗꯥꯆꯧꯅ ꯆꯠꯀꯅꯦꯅ ꯇꯧꯔꯤꯁꯦ꯫ ꯂꯤꯛꯇꯨꯗ ꯀꯥꯏꯔꯝꯁꯅꯨ, ꯄꯨꯟꯁꯤꯒꯤ ꯂꯣꯏꯅꯔꯗꯕꯅꯤ ꯃꯣꯏ꯫" "ꯏꯃꯥ, ꯍꯧꯖꯤꯛ ꯃꯥꯝꯇꯣꯟꯗ ꯐꯣꯟ ꯇꯧ꯫" ꯄꯨꯟꯁꯤꯕꯗꯣ ꯕꯦꯒ ꯑꯃ ꯄꯥꯏꯔꯒ ꯀꯨꯝꯊꯔꯛꯏ꯫ ꯂꯦꯝꯕꯤꯁꯨ ꯐꯣꯟ ꯇꯧꯏ, ꯕꯤꯖꯤ ꯂꯩꯔꯝꯃꯤ꯫ "ꯑꯩ ꯆꯠꯂꯨꯈꯤꯒꯦ ꯏꯃꯥ, ꯋꯥ ꯆꯞ ꯆꯥꯕꯤ ꯑꯃ ꯍꯥꯏꯅꯔꯨꯔꯒꯦ, ꯃꯤ ꯎꯁꯤꯠꯇꯕ ꯁꯥꯔꯗꯅ꯫" ꯋꯥꯍꯩꯗꯣ ꯍꯥꯏꯔꯝꯂꯒ ꯄꯨꯟꯁꯤꯕꯗꯣ ꯒꯝ ꯒꯝ ꯆꯠꯈꯤ꯫ ꯂꯦꯝꯕꯤꯗꯣ ꯄꯥꯈꯠꯅ, "ꯍꯦꯟꯕ, ꯅꯌꯥꯝꯕꯁꯦ ꯑꯃꯨꯛ ꯈꯠꯅꯔꯨꯕ ꯇꯥꯔꯦ, ꯅꯪ ꯑꯃꯨꯛꯇ ꯆꯠꯃꯤꯟꯅꯧ꯫" ꯑꯍꯦꯟꯕꯁꯨ ꯃꯌꯥꯝꯕꯒꯤ ꯃꯇꯨꯡ ꯏꯟꯅꯈꯤ꯫ "ꯏꯆꯦꯒꯤ ꯏꯕꯨꯡꯉꯣ ꯅꯣꯡꯗꯝ, ꯅꯪꯁꯦ ꯏꯆꯦꯅ ꯂꯨꯅ ꯈꯜꯂꯤ ꯃꯇꯤꯛ ꯏꯆꯦꯕꯨ ꯑꯗꯨꯛ ꯎꯁꯤꯠꯇꯕ꯫" "ꯏꯅꯝꯕꯦꯝꯃ, ꯀꯩꯗꯧꯕ ꯌꯥꯎꯔꯒꯦ? ꯑꯉꯥꯡꯁꯤꯡꯁꯦ ꯁꯥꯎꯔꯒ ꯃꯔꯤ ꯃꯔꯤ ꯊꯣꯛꯈ꯭ꯔꯦ꯫" ꯔꯥꯁꯤꯅ ꯍꯥꯏꯔꯛꯄꯅꯤ꯫ ꯂꯦꯝꯕꯤꯗꯣ ꯊꯃꯣꯏ ꯁꯣꯛꯅ, "ꯔꯥꯁꯤ, ꯀꯔꯝꯕ ꯃꯆꯦꯅ ꯃꯧꯄ꯭ꯋꯥꯅ ꯋꯥꯔꯒ ꯇꯨꯃꯤꯟꯅ ꯌꯦꯡꯗꯨꯅ ꯂꯩꯕ ꯉꯝꯕꯒꯦ? ꯑꯋꯥꯕ ꯇꯥꯍꯟꯅꯤꯡꯗꯕꯅꯤ꯫ ꯑꯔꯩꯕ ꯄꯨꯊꯣꯛꯇꯨꯅ ꯍꯣꯠꯅꯔꯤꯕ ꯉꯥꯛꯇꯅꯤ꯫ ꯃꯁꯤꯕꯨ ꯇꯥꯏꯕꯪꯒꯤ ꯃꯆꯠ ꯅꯠꯇꯕ꯭ꯔꯥ? ꯑꯗꯨꯕꯨ ꯑꯩꯒꯤ ꯏꯄ꯭ꯋꯥꯁꯤꯗꯤ ꯃꯆꯦ ꯑꯩꯒꯤ ꯀꯔꯤꯁꯨ ꯈꯟꯕꯤꯔꯝꯗ꯭ꯔꯦ꯫ ꯃꯣꯏꯒꯤꯗꯃꯛ ꯑꯁꯨꯛ ꯋꯥꯅ ꯋꯥꯕꯤꯔꯤꯕ ꯃꯆꯦ ꯑꯩꯕꯨ ꯑꯄꯪꯕ ꯁꯤꯕ꯫ ꯑꯩ ꯌꯥꯝ ꯄꯦꯟꯗ꯭ꯔꯦ ꯔꯥꯁꯤ꯫ ꯄꯨꯝꯅꯃꯛ ꯑꯩꯅ ꯄꯪꯕꯗꯒꯤꯅꯦ꯫ ꯑꯩꯅ ꯃꯥꯇꯕꯨ ꯅꯨꯡꯉꯥꯏꯔꯗꯤ ꯍꯥꯏꯗꯅ ꯈꯟꯖꯔꯨꯕꯅꯦ ꯔꯥꯁꯤ꯫" ꯂꯦꯝꯕꯤꯗꯣ ꯀꯞꯅ ꯀꯞꯅ ꯔꯥꯁꯤꯗ ꯄꯦꯟꯗꯕ ꯀꯌꯥ ꯐꯣꯡꯗꯣꯛꯏ꯫ ꯑꯁꯣꯝꯗ ꯄꯨꯟꯁꯤꯕꯒ ꯑꯍꯦꯟꯕꯒꯁꯨ ꯅꯣꯡꯗꯝꯍꯣꯏꯒꯤ ꯌꯨꯝ ꯌꯧꯔꯦ꯫ ꯊꯨꯅ ꯆꯪꯁꯤꯜꯂꯤ, ꯏꯀꯣꯏ ꯀꯣꯏꯗꯅ ꯏꯃꯨꯡꯗ ꯍꯦꯛꯇ, "ꯃꯥꯝꯇꯣꯟ! ꯃꯥꯝꯇꯣꯟ!" ꯅꯣꯡꯗꯝꯒ ꯔꯤꯇꯨꯒꯁꯨ ꯊꯣꯛꯂꯛꯏ꯫ "ꯍꯩꯃꯥ, ꯅꯆꯤꯟ ꯅꯅꯥꯎ ꯂꯥꯛꯏꯔꯣ? ꯂꯥꯛꯑꯣ, ꯂꯥꯛꯑꯣ, ꯀꯥꯗ ꯐꯝꯁꯤ ꯂꯥꯎ꯫" ꯔꯤꯇꯨꯅ ꯍꯔꯥꯎ ꯍꯔꯥꯎ ꯍꯥꯏꯔꯛꯄꯅꯤ꯫ ꯄꯨꯟꯁꯤꯕꯒ ꯑꯍꯦꯟꯕꯒꯗꯣ ꯋꯥ ꯉꯥꯡꯗꯦ꯫ ꯁꯣꯐꯥ ꯀꯥꯗꯨꯗ ꯆꯪꯁꯤꯟꯗꯨꯅ ꯐꯝꯃꯤ꯫ ꯄꯨꯟꯁꯤꯕꯗꯣ ꯒ꯭ꯌꯥꯟ ꯇꯥꯅ, "ꯂꯤꯟꯊꯣꯏꯗꯤ ꯏꯅꯦ?" "ꯃꯃꯥꯟꯅꯕꯤ ꯑꯃꯒꯤ ꯕꯔꯊꯗꯦ ꯆꯠꯈꯤ, ꯔꯥꯖꯅ ꯊꯤꯟꯈꯤꯕꯅꯤ꯫" "ꯑꯣ, ꯔꯥꯖ ꯂꯩꯔꯝꯂꯗꯤ ꯐꯗꯧꯅꯤ꯫ ꯅꯣꯏꯕꯨ ꯀꯔꯤ ꯊꯕꯛꯀꯤ ꯂꯥꯛꯄꯅꯣ?" ꯄꯨꯟꯁꯤꯕꯗꯣ ꯁꯥꯎꯅꯤꯡꯕ ꯀꯌꯥ ꯐꯥꯊꯗꯨꯅ ꯍꯥꯏꯔꯛꯏ, "ꯃꯥꯝꯇꯣꯟ, ꯏꯃꯥꯒꯤ ꯂꯤꯛꯇꯣ ꯀꯔꯝꯕ ꯕꯦꯡꯛꯇ ꯊꯝꯈꯤꯕꯅꯣ? ꯑꯩꯈꯣꯏ ꯍꯟꯗꯣꯛꯆꯔꯨꯔꯒꯦ꯫" "ꯊꯥ ꯐꯥꯕꯒ ꯑꯩ ꯍꯟꯗꯣꯔꯛꯀꯦꯅꯦ ꯁꯅꯥ꯫ ꯏꯆꯦꯗꯣ ꯉꯁꯥꯏꯁꯨ ꯂꯥꯛꯑꯝꯕꯅꯤ, ꯑꯩꯈꯣꯏꯒ ꯊꯦꯡꯅꯕ ꯉꯝꯈꯤꯗ꯭ꯔꯦ꯫ ꯏꯃꯥꯗꯣ ꯌꯥꯝ ꯀꯞꯍꯧꯏ꯫ ꯑꯩꯈꯣꯏ ꯑꯗꯨꯝ ꯍꯟꯗꯣꯛꯆꯔꯒꯦ ꯃꯥꯝꯇꯣꯟ꯫ ꯏꯃꯥꯅ ꯄꯪꯕꯗꯒꯤ ꯊꯣꯛꯂꯤꯕ ꯉꯥꯛꯇꯅꯤ꯫" ꯅꯣꯡꯗꯝꯗꯣ ꯃꯥꯅ ꯉꯝꯅꯕ ꯈꯨꯝꯂꯛꯏ꯫ ꯑꯩꯅ ꯈꯪꯅ ꯍꯟꯗꯣꯔꯛꯀꯅꯤ ꯍꯥꯏꯔꯤꯗꯅ, ꯅꯣꯏꯗꯒꯤ ꯂꯤꯛꯇꯣ ꯈꯛ ꯂꯧꯔꯨꯕꯒꯤ ꯑꯗꯨꯛ ꯌꯥꯝ ꯉꯥꯡꯅꯕ?" "ꯃꯥꯝꯇꯣꯟ, ꯂꯤꯛꯇꯣ ꯁꯣꯛꯄ ꯌꯥꯗꯕ ꯂꯤꯛ ꯑꯣꯏꯕꯒꯤꯅꯤ꯫ ꯃꯥꯝꯇꯣꯟ ꯍꯣꯏꯗ ꯑꯩꯈꯣꯏꯅ ꯂꯤꯛꯇꯨꯗꯒꯤ ꯍꯦꯟꯕ ꯄꯩꯁꯥ ꯀꯌꯥ ꯊꯥꯗꯈꯤꯕꯗꯣ ꯑꯩꯈꯣꯏꯕꯨ ꯅꯣꯡꯃꯇ ꯍꯥꯏꯈꯤꯕ꯭ꯔꯣ? ꯑꯗꯨꯕꯨ ꯂꯤꯛꯇꯨꯗꯤ ꯃꯥꯡꯕ ꯌꯥꯔꯣꯏꯗꯕ ꯄꯣꯠꯁꯛ ꯑꯣꯏꯕꯒꯤꯅꯤ꯫ ꯑꯩꯅ ꯊꯥ ꯑꯃ ꯉꯥꯏꯌꯨ ꯍꯥꯏꯔꯕꯗꯤ ꯉꯥꯏꯌꯨ꯫ ꯐꯔꯦ, ꯀꯔꯤꯒꯨꯝꯕ ꯊꯥ ꯑꯃꯁꯤꯗ ꯂꯤꯛꯇꯣ ꯍꯟꯗꯣꯔꯛꯇ꯭ꯔꯕꯗꯤ ꯀꯌꯥ ꯅꯥꯇꯩ ꯆꯥꯔꯣꯏꯒ ꯃꯥꯝꯇꯣꯟ?" "ꯀꯔꯤꯅꯣ ꯄꯨꯟꯁꯤꯕ, ꯅꯪꯅ ꯅꯣꯏꯒꯤ ꯅꯄꯣꯠ ꯈꯤꯇꯪ ꯁꯣꯛꯄꯒꯤꯕꯨ ꯅꯪ ꯃꯥꯝꯇꯣꯟꯕꯨ ꯇꯥꯊꯤ ꯇꯥꯊꯤ ꯉꯥꯡꯂꯤꯕꯁꯦ? ꯑꯩꯈꯣꯏꯁꯤꯕꯨ ꯎꯁꯤꯠꯇꯕ꯭ꯔꯥ?" ꯔꯤꯇꯨꯅ ꯋꯥꯀꯥꯏ ꯇꯧꯔꯛꯄꯗꯨꯗ ꯑꯍꯦꯟꯕꯅ ꯑꯣꯏꯅ ꯇꯥꯞ ꯈꯨꯝꯂꯛꯏ꯫ "ꯀꯩꯅꯣ ꯏꯅꯦꯅ ꯉꯥꯡꯂꯤꯗꯨꯕꯨ? ꯑꯩꯈꯣꯏ ꯗꯥꯆꯧꯅ ꯀꯔꯤ ꯑꯀꯥꯏꯕ ꯉꯥꯡꯈ꯭ꯔꯒꯦ? ꯑꯆꯥꯛꯄ ꯃꯩꯗ ꯘꯤ ꯍꯩꯒꯅꯨ꯫ ꯏꯅꯦ, ꯇꯨꯡꯗ ꯌꯥꯝ ꯀꯥꯏꯅꯔꯛꯀꯅꯤ꯫ ꯁꯅꯥꯗꯣ ꯄꯤꯗꯕ ꯌꯥꯔꯣꯏ ꯍꯥꯏꯕꯁꯨ ꯅꯠꯇꯦ꯫ ꯑꯩꯈꯣꯏ ꯍꯟꯗꯣꯛꯆꯔꯨꯒꯦ ꯍꯥꯏꯕꯅꯤ꯫" "ꯌꯥꯔꯦ, ꯌꯥꯔꯦ, ꯂꯣꯏꯅ ꯈꯪꯉꯤ꯫ ꯑꯩꯈꯣꯏꯗꯅ ꯄꯩꯁꯥ ꯂꯩꯇꯦ ꯍꯥꯏꯔꯒ ꯅꯃꯥꯒꯤ ꯁꯅꯥ ꯍꯟꯅꯕ ꯄꯩꯁꯥꯗꯤ ꯂꯩꯅꯦ ꯅꯣꯏꯁꯨ꯫" "ꯏꯅꯦ, ꯄꯦꯟꯗꯕ ꯇꯧꯒꯅꯨ꯫" ꯔꯤꯇꯨꯗꯣ ꯅꯣꯡꯗꯝꯗ ꯑꯣꯟꯁꯤꯜꯂꯤ꯫ "ꯃꯣꯏ ꯕꯕꯥ, ꯏꯅꯝꯃꯒꯤꯗꯣ ꯍꯥꯟꯅ ꯑꯃꯨꯛꯇ ꯄꯤꯈꯤꯅꯕ ꯅꯪ ꯍꯖꯤꯔꯥ ꯁꯨꯒꯦꯔꯥ, ꯃꯤꯒꯤ ꯃꯤꯅꯥꯏ ꯑꯣꯏꯒꯦꯔꯥ ꯑꯃꯨꯛꯇ ꯇꯧꯔꯨꯆꯣ꯫ ꯑꯩꯅꯦ ꯌꯨꯝꯁꯤꯗ ꯂꯩꯕ ꯉꯝꯂꯣꯏꯗꯧꯔꯤ꯫ ꯀꯩꯁꯨ ꯅꯠꯇꯕ ꯑꯉꯥꯡꯁꯤꯡꯁꯤꯅ ꯑꯩꯉꯣꯟꯗ ꯍꯪꯒꯠꯅ ꯉꯥꯡꯂꯤꯕꯁꯦ ꯅꯪꯅꯅꯤ꯫" ꯋꯥꯍꯩꯗꯣ ꯍꯥꯏꯔꯝꯂꯒ ꯔꯤꯇꯨꯗꯣ ꯒꯝ ꯒꯝ ꯆꯪꯈꯤ꯫ ꯄꯨꯟꯁꯤꯕꯒ ꯑꯍꯦꯟꯕꯒꯁꯨ ꯁꯥꯎꯅꯤꯡꯅ ꯌꯦꯡꯅꯩ꯫ ꯅꯣꯡꯗꯝꯅ, "ꯊꯥ ꯑꯃꯁꯤꯗ ꯁꯣꯏꯗꯅ ꯍꯜꯂꯛꯀꯅꯤ꯫ ꯃꯥꯝꯇꯣꯟ, ꯉꯥꯡꯊꯣꯛꯈꯤꯕ ꯋꯥꯁꯦ ꯌꯥꯝ ꯂꯨꯕꯅꯤ꯫ ꯏꯅꯦꯒꯤ ꯋꯥꯍꯩꯁꯦ ꯍꯦꯟꯃꯜꯂꯤ꯫ ꯃꯥꯁꯨ ꯅꯨꯡꯉꯥꯏꯇꯗꯅ ꯍꯥꯏꯖꯔꯤꯅꯤ꯫ ꯁꯥꯎꯔꯨꯅꯨ, ꯁꯥꯎꯔꯨꯅꯨ꯫ ꯑꯩꯈꯣꯏꯅ ꯍꯥꯏꯔꯤꯁꯤꯕꯨ ꯀꯌꯥꯃꯨꯛ ꯌꯥꯝꯅ ꯀꯥꯏꯔꯒꯦ? ꯑꯩꯈꯣꯏ ꯍꯟꯗꯣꯛꯆꯔꯒꯦ, ꯕꯦꯡ ꯃꯃꯤꯡꯗꯨꯗꯪ ꯍꯥꯏꯌꯨ ꯍꯥꯏꯕꯁꯦ ꯃꯥꯝꯇꯣꯟꯅ ꯁꯨꯡꯌꯥ ꯌꯥꯗ꯭ꯔꯤꯕꯁꯦ ꯀꯔꯤꯒꯤꯅꯣ?" ꯑꯍꯦꯟꯕꯅ ꯍꯥꯏꯔꯛꯄꯅꯤ꯫ ꯅꯣꯡꯗꯝꯗꯣ ꯁꯥꯎꯅ ꯈꯨꯝꯂꯛꯏ꯫ "ꯑꯩꯅ ꯌꯥꯔꯣꯏ ꯍꯥꯏꯔꯗꯤ ꯌꯥꯔꯣꯏ꯫ ꯆꯒꯠ ꯆꯒꯠ ꯌꯥꯝ ꯉꯥꯡꯒꯅꯨ꯫ ꯏꯆꯦꯗꯣ ꯑꯩꯒ ꯉꯥꯡꯅꯒꯦ꯫" ꯋꯥꯍꯩꯗꯣ ꯍꯥꯏꯔꯝꯂꯒ ꯅꯣꯡꯗꯝꯁꯨ ꯆꯪꯈ꯭ꯔꯦ꯫ ꯑꯍꯦꯟꯕꯁꯨ ꯃꯩ ꯍꯧꯕ ꯃꯈꯩ ꯁꯥꯎꯈ꯭ꯔꯦ꯫ "ꯑꯣ, ꯑꯩꯈꯣꯏꯁꯤ ꯃꯤꯇꯣꯞꯁꯦ ꯃꯉꯥꯏꯔꯦꯅꯦ, ꯃꯥꯝꯇꯣꯟꯒ ꯏꯅꯦꯒꯅ ꯇꯧꯔꯤꯕ ꯃꯑꯣꯡꯁꯦ꯫ ꯉꯁꯤ ꯍꯥꯏꯕ ꯅꯨꯃꯤꯠꯁꯤꯗꯒꯤ ꯌꯨꯝꯁꯤꯗ ꯑꯃꯨꯛ ꯍꯟꯅ ꯈꯣꯡꯒꯨꯜ ꯇꯥꯔꯛꯑꯣꯏ꯫ ꯑꯗꯨꯛ ꯌꯥꯝ ꯋꯥꯈꯜ ꯌꯥꯎꯗꯕ꯫" ꯄꯨꯟꯁꯤꯕꯁꯨ ꯁꯥꯎꯅ ꯍꯥꯏꯔꯤ꯫ "ꯄꯨꯝꯅꯃꯛꯁꯦ ꯑꯄꯪꯕꯤ ꯏꯃꯥꯗꯨꯅ ꯅꯣꯏꯕꯨ ꯅꯨꯡꯁꯤꯕꯒꯤ ꯇꯧꯈꯤꯕꯅꯤ꯫ ꯏꯃꯥꯒꯤ ꯃꯄꯣꯠꯄꯨ ꯃꯥꯡꯍꯜꯂꯕ ꯑꯩꯈꯣꯏꯕꯨ ꯐꯠꯇꯦ ꯍꯥꯏꯒꯅꯨ꯫ ꯑꯄꯪꯕꯤ ꯏꯃꯥꯗꯣ ꯃꯇꯨꯡ ꯇꯥꯔꯛꯄꯗ ꯃꯆꯥ ꯑꯩꯈꯣꯏꯅ ꯌꯥꯗꯕ ꯊꯕꯛꯇ ꯏꯃꯥꯅ ꯀꯩꯁꯨ ꯇꯧꯔꯣꯏ꯫ ꯑꯗꯨꯒ ꯌꯨꯝꯁꯤꯗꯁꯨ ꯈꯣꯡꯒꯨꯜ ꯇꯥꯍꯜꯂꯣꯏ꯫" ꯋꯥ ꯈꯔꯗꯣ ꯍꯥꯏꯔꯝꯂꯒ ꯄꯨꯟꯁꯤꯕꯒ ꯑꯍꯦꯟꯕꯗꯣ ꯌꯨꯝꯗ ꯍꯜꯂꯛꯏ꯫ ꯑꯍꯦꯟꯕꯗꯣ ꯌꯨꯝꯗ ꯊꯅꯝꯂꯒ ꯄꯨꯟꯁꯤꯕꯗꯣ ꯔꯟꯕꯤꯔ ꯍꯣꯏꯗ ꯑꯃꯨꯛ ꯂꯥꯛꯏ꯫ ꯑꯁꯨꯝꯅ ꯅꯨꯃꯤꯗꯥꯡꯒꯤ ꯄꯨꯡ 9 ꯇꯥꯁꯤꯜꯂꯛꯂꯦ꯫ ꯊꯕꯥꯗꯣ ꯉꯁꯤꯗꯤ ꯍꯜꯂꯛꯄ ꯈꯔ ꯊꯦꯡꯕꯒꯤ ꯆꯥꯛꯁꯨ ꯊꯦꯡꯉꯤ꯫ ꯂꯩꯁꯦꯝꯕꯗꯣ ꯉꯁꯥꯏ ꯑꯌꯨꯛ ꯊꯕꯛ ꯆꯠꯈꯤꯕꯗꯒꯤ ꯍꯧꯖꯤꯛꯐꯥꯎ ꯍꯜꯂꯛꯇ꯭ꯔꯤ꯫ ꯐꯣꯟ ꯇꯧꯕꯁꯨ ꯑꯣꯐ ꯍꯥꯏꯔꯛꯏ꯫ ꯊꯕꯥꯗꯣ ꯆꯥꯛ ꯂꯣꯏꯔꯒ ꯂꯥꯏꯖꯒꯤ ꯀꯥꯗ ꯆꯪꯂꯛꯏ꯫ "ꯅꯥꯎꯕꯤ, ꯅꯕꯨꯡꯗꯨꯕꯨ ꯍꯜꯂꯛꯇꯦꯅꯦ꯫ ꯐꯣꯟ ꯑꯣꯐꯁꯨ ꯍꯥꯡꯗꯕ꯭ꯔꯣ?" "ꯑꯗꯨꯅꯦ ꯏꯃꯥ, ꯗꯥ ꯔꯟꯕꯤꯔꯗ ꯀꯣꯜ ꯇꯧꯕꯅꯤ, ꯉꯁꯥꯏꯅ ꯍꯟꯈ꯭ꯔꯦ ꯍꯥꯏꯔꯛꯏ꯫" "ꯅꯣꯏꯒꯤ ꯗꯣꯛꯇꯔꯗꯨꯗꯗꯤ ꯀꯣꯜ ꯇꯧꯔꯒ ꯍꯪꯂꯕ꯭ꯔꯣ?" "ꯁꯥꯔꯗꯗꯤ ꯍꯪꯗ꯭ꯔꯤ ꯏꯃꯥ, ꯁꯥꯔꯒꯗꯤ ꯂꯥꯡꯐꯥꯡ ꯑꯣꯏꯅꯔꯅꯤ꯫" "ꯑꯗꯨ ꯑꯣꯏꯔꯁꯨ ꯑꯃꯨꯛꯇ ꯍꯪꯉꯨꯗꯅ꯫" ꯄꯨꯟꯁꯤꯕꯗ ꯀꯣꯜ ꯇꯧꯕꯁꯦ ꯇꯟꯕꯒꯤ ꯇꯧꯗꯕꯅꯤ꯫ ꯑꯗꯨꯕꯨ ꯃꯃꯥꯅ ꯍꯥꯏꯖꯤꯜꯂꯛꯄꯗꯨꯗ ꯇꯧꯗꯕ ꯌꯥꯗ꯭ꯔꯗꯨꯅ ꯄꯨꯟꯁꯤꯕꯒꯤ ꯅꯝꯕꯔꯗꯨꯗ ꯀꯣꯜ ꯇꯧꯁꯤꯜꯂꯤ꯫ "ꯍꯜꯂꯣ꯫" "ꯁꯥꯔ, ꯑꯩꯈꯣꯏ ꯇꯥꯆꯧꯗꯣ ꯄꯨꯡ ꯀꯌꯥꯗ ꯍꯟꯈꯤꯕꯅꯣ? ꯍꯣꯁꯄꯤꯇꯥꯜꯗ ꯑꯃꯨꯛꯇ ꯍꯪꯕꯤꯒꯦꯔꯥ? ꯍꯧꯖꯤꯛꯐꯥꯎ ꯌꯨꯝꯗ ꯍꯜꯂꯛꯇ꯭ꯔꯤ꯫" "ꯑꯣ, ꯍꯣꯏ, ꯑꯩ ꯍꯪꯂꯒ ꯍꯥꯏꯔꯛꯑꯒꯦ꯫" "ꯍꯣꯏ, ꯁꯥꯔ꯫" ꯐꯣꯟ ꯊꯝꯈ꯭ꯔꯦ꯫ ꯁꯅꯥꯍꯜꯁꯨ ꯆꯪꯂꯛꯏ꯫ "ꯃꯇꯝꯁꯦ ꯐꯅ ꯊꯦꯡꯂꯦꯗ꯫ ꯅꯕꯨꯡꯗꯨꯕꯨ ꯑꯁꯨꯝꯅ ꯅꯣꯡꯃꯇ ꯇꯧꯗꯕꯅꯤ꯫ ꯒꯥꯔꯤꯒ ꯌꯥꯗ꯭ꯔꯕ ꯖꯥꯠꯂꯣ?" ꯊꯕꯥꯗꯣ ꯊꯋꯥꯏ ꯋꯥꯅ ꯍꯥꯏꯔꯛꯏ꯫ "ꯒꯥꯔꯤ ꯌꯥꯗ꯭ꯔꯕꯁꯨ ꯐꯣꯟ ꯑꯣꯐ ꯂꯩꯔꯤꯁꯤꯅꯤ ꯑꯩꯅ ꯄꯥꯈꯠꯂꯤꯕꯁꯦ꯫ ꯃꯇꯝꯅꯒ ꯐꯠꯇꯕꯒ ꯑꯩ ꯊꯋꯥꯏ ꯌꯥꯝꯅ ꯋꯥꯏꯗ꯫ ꯍꯧꯖꯤꯛ ꯃꯇꯝꯁꯤꯗ ꯃꯥꯡꯈꯤꯕ ꯃꯤ ꯑꯃꯠꯇ ꯍꯤꯡꯅ ꯐꯪꯗꯦ, ꯁꯤꯅ ꯐꯪꯕ ꯉꯥꯛꯇꯅꯤ꯫" "ꯊꯕꯥ, ꯌꯥꯝ ꯍꯦꯟꯖꯤꯟꯅꯁꯨ ꯈꯟꯖꯤꯜꯂꯨꯅꯨꯗ, ꯃꯔꯥꯏ ꯍꯦꯟꯖꯔꯛꯀꯅꯤ꯫" ꯂꯥꯏꯖꯁꯨ ꯃꯊ꯭ꯋꯥꯏ ꯋꯥꯔꯛꯏ꯫ ꯂꯤꯡꯖꯦꯜꯒꯤ ꯅꯝꯕꯔꯗꯨꯗ ꯃꯦꯁꯦꯖ ꯊꯥꯖꯤꯜꯂꯤ, ꯑꯗꯨꯕꯨ ꯁꯤꯟ ꯇꯧꯗꯦ꯫ "ꯑꯩꯈꯣꯏ ꯇꯥꯆꯧꯁꯤꯕꯨ ꯅꯨꯄꯤꯒ ꯆꯦꯜꯂꯖꯥꯠꯂꯣ? ꯁꯥꯔꯅ ꯉꯁꯥꯏ ꯇꯥꯆꯧ ꯍꯌꯦꯡ ꯊꯕꯛ ꯆꯠꯂꯣꯏ ꯍꯥꯏꯈꯤꯕ ꯃꯌꯥꯝꯗꯨꯕꯨ, ꯃꯣꯏꯒꯤꯁꯤꯕꯨ?" "ꯕꯕꯥ! ꯏꯃꯥ!" ꯃꯄꯥꯟꯗ ꯃꯤ ꯀꯧꯕꯒꯤ ꯃꯈꯣꯜ ꯇꯥꯕꯗꯨꯗ ꯀꯥꯗ ꯂꯩꯔꯝꯕ ꯑꯍꯨꯝꯗꯣ ꯃꯔꯤ ꯃꯔꯤ ꯊꯣꯔꯛꯏ꯫ ꯄꯨꯟꯁꯤꯕꯗꯣ ꯃꯥꯡꯒꯣꯜꯗ ꯂꯦꯞꯇꯨꯅ ꯂꯩꯔꯝꯃꯤ꯫ ꯁꯅꯥꯍꯜ ꯏꯉꯛ ꯉꯛꯅ, "ꯑꯦ, ꯏꯕꯨꯡꯉꯣ ꯗꯣꯛꯇꯔ, ꯀꯗꯥꯏ ꯆꯠꯄꯤꯔꯨꯕꯅꯣ?" "ꯕꯕꯥ, ꯁꯤꯗ ꯂꯥꯛꯄꯅꯤ꯫" "ꯑꯣ, ꯑꯣ, ꯑꯣ, ꯏꯃꯨꯡ ꯆꯪꯁꯤ, ꯏꯃꯨꯡ ꯆꯪꯁꯤ꯫" "ꯍꯣꯏ ꯕꯕꯥ꯫" ꯌꯨꯝꯖꯥꯎꯔꯣꯝꯗ ꯃꯔꯤ ꯃꯔꯤ ꯑꯃꯨꯛ ꯆꯪꯉꯛꯏ꯫ ꯂꯥꯏꯖꯗꯤ ꯃꯁꯥꯗꯣ ꯏꯊꯛ ꯊꯛꯀꯠꯂꯤ꯫ ꯄꯨꯟꯁꯤꯕꯗꯣ ꯈꯣꯟꯖꯦꯜ ꯇꯞꯂꯞ, "ꯕꯕꯥ, ꯂꯩꯁꯦꯝꯕꯗꯣ ꯅꯨꯄꯤ ꯆꯦꯜꯂꯦ꯫" "ꯍꯥ?"